ꯗꯦꯅꯤꯌꯦꯜꯁꯨ ꯐꯝꯐꯝꯗ ꯅꯤꯡꯊꯤꯅ ꯐꯝꯈ꯭ꯔꯦ꯫ ꯉꯥꯏꯍꯥꯛꯀꯤ ꯃꯇꯨꯡ ꯀꯩꯅꯥ ꯑꯣꯏꯔꯤꯕꯤ ꯃꯍꯥꯛꯁꯨ ꯅꯤꯡꯊꯤꯅ ꯀꯦꯔꯗꯨꯅ ꯊꯣꯛꯂꯛꯏ꯫ ꯑꯅꯤꯃꯛ ꯑꯃꯅ ꯍꯦꯟꯗꯦ, ꯑꯃꯅꯁꯨ ꯇꯥꯗꯦ꯫ ꯌꯦꯡꯕꯗ ꯃꯤꯐꯝ ꯍꯣꯡꯅꯤꯡꯗꯕ ꯃꯁꯛꯅꯤ꯫ ꯃꯌꯥꯝꯗꯨ ꯆꯅꯨ ꯊꯣꯛꯂꯛꯄ ꯎꯕꯗ ꯗꯦꯅꯤꯌꯦꯜꯗ ꯃꯤꯠꯌꯦꯡ ꯊꯝꯂꯝꯕꯗꯨ ꯆꯅꯨꯗ ꯊꯝꯈ꯭ꯔꯦ꯫ ꯑꯁꯨꯝꯅ ꯂꯨꯍꯣꯡꯕꯁꯨ ꯂꯣꯏꯈ꯭ꯔꯦ꯫ ꯇꯤꯜꯂꯝꯕ ꯃꯤꯌꯥꯝꯁꯨ ꯑꯃ ꯍꯟꯈꯤ, ꯑꯅꯤ ꯍꯟꯈꯤ, ꯑꯃꯠꯇ ꯂꯩꯔꯛꯇ꯭ꯔꯦ꯫ ꯗꯥ ꯗꯦꯅꯤꯌꯦꯜ, ꯆꯥꯛ ꯆꯥꯔꯨ ꯂꯥꯛꯑꯣꯌꯦ꯫ ꯗꯦꯅꯤꯌꯦꯜꯅ, ꯅꯨꯄꯥ ꯃꯆꯥꯗꯨꯅ, ꯃꯥꯕꯣꯛꯅ ꯊꯨꯅ ꯂꯥꯛꯑꯣ ꯍꯥꯏꯔꯛꯑꯦ꯫ ꯆꯠꯂꯝꯃꯣ꯫ ꯅꯨꯄꯥ ꯃꯆꯥꯗꯨ ꯆꯠꯈ꯭ꯔꯦ꯫ ꯄꯥꯔꯤꯅ, ꯚꯥꯏ, ꯆꯥꯊꯣꯛꯎꯔꯣ꯫ ꯅꯪꯅ ꯆꯥꯔ ꯃꯇꯨꯡ ꯆꯅꯨ ꯑꯃꯨꯛ ꯆꯥꯒꯗꯝꯅꯤ꯫ ꯍꯣꯏ꯫ ꯗꯦꯅꯤꯌꯦꯜ ꯇꯞꯅ ꯍꯧꯒꯠꯂꯛꯏ꯫ ꯉꯥꯏꯍꯥꯛ ꯂꯩꯔꯝꯃꯣ꯫ ꯑꯗꯨ ꯍꯥꯏꯔꯝꯂꯒ ꯀꯤꯆꯟꯗ ꯆꯪꯂꯛꯏ꯫ ꯂꯥꯛꯑꯣ, ꯂꯥꯛꯑꯣ꯫ ꯗꯦꯅꯤꯌꯦꯜ ꯃꯥꯒꯤ ꯆꯥꯛ ꯁꯔꯨꯛꯅꯤ ꯍꯥꯏꯗꯨꯅ ꯊꯝꯂꯤꯕ ꯄꯨꯈꯝꯗꯨꯗ ꯆꯥꯛꯇꯨ ꯆꯥꯕ ꯍꯧꯏ꯫ ꯌꯥꯝ ꯅꯥꯟꯅ ꯆꯥꯏ ꯆꯥꯛꯇꯨ꯫ ꯃꯥꯒꯤ ꯃꯥꯏꯊꯣꯡꯗ ꯄꯦꯟꯗꯕ, ꯅꯨꯡꯉꯥꯏꯇꯕꯒꯤ ꯃꯃꯤ ꯑꯃꯠꯇ ꯇꯥꯗꯦ꯫ ꯈꯔ ꯆꯥꯔꯒ ꯍꯧꯒꯠꯈ꯭ꯔꯦ꯫ ꯃꯥꯒꯤ ꯑꯔꯦꯝꯕꯗꯨ ꯆꯅꯨꯅ ꯆꯥꯍꯧꯔꯤ꯫ ꯑꯁꯨꯝꯅ ꯆꯥꯕ ꯊꯛꯄ ꯂꯣꯏꯔꯒ ꯆꯅꯨꯁꯨ ꯃꯣꯏꯒꯤ ꯀꯥꯗ ꯆꯥꯏꯔꯤꯕꯁꯤꯡꯗꯨ ꯂꯣꯏꯁꯤꯜꯂꯤ꯫ ꯗꯦꯅꯤꯌꯦꯜꯁꯨ ꯉꯁꯤꯗꯤ ꯍꯤꯗꯥꯛ ꯈꯔ ꯄꯥꯏꯁꯤꯜꯂꯛꯏ꯫ ꯆꯅꯨ ꯂꯣꯏꯁꯤꯟꯕ ꯂꯣꯏꯔꯗꯨꯅ ꯁꯅꯥ ꯂꯤꯛꯀꯣꯟ ꯂꯧꯊꯣꯛꯂꯤꯉꯩ ꯗꯦꯅꯤꯌꯦꯜ ꯇꯞꯅ ꯆꯪꯉꯛꯏ꯫ ꯆꯅꯨ꯫ ꯆꯅꯨ ꯐꯠ ꯌꯦꯡꯂꯛꯏ꯫ ꯆꯅꯨ ꯉꯁꯤꯗꯤ ꯗꯦꯅꯤꯌꯦꯜꯒ ꯃꯤꯠꯆꯥꯟꯅꯕ ꯉꯝꯗ꯭ꯔꯦ꯫ ꯃꯃꯥꯏꯗꯨ ꯅꯣꯟꯊꯗꯨꯅ ꯂꯩꯈꯤ꯫ ꯗꯦꯅꯤꯌꯦꯜ ꯇꯞꯅ ꯆꯪꯉꯛꯇꯨꯅ ꯆꯅꯨꯒꯤ ꯃꯃꯥꯏꯗꯨ ꯅꯣꯡꯈꯠꯍꯜꯂꯤ꯫ ꯆꯅꯨ, ꯅꯪꯅ ꯑꯩꯕꯨ ꯅꯨꯡꯁꯤꯔꯒ ꯀꯔꯤꯒꯤ ꯐꯣꯡꯗꯣꯛꯇꯅ ꯊꯝꯕꯅꯣ? ꯆꯅꯨ ꯈꯨꯝꯂꯛꯇꯦ, ꯇꯨꯃꯤꯟꯅ ꯅꯣꯟꯊꯗꯨꯅ ꯂꯩꯈꯤ꯫ ꯆꯅꯨ꯫ ꯅꯪ ꯑꯩ ꯅꯨꯡꯁꯤꯕ꯭ꯔꯣ? ꯅꯨꯡꯁꯤ ꯍꯥꯏꯔꯣ, ꯅꯨꯡꯁꯤꯗꯦ ꯍꯥꯏꯔꯣ? ꯅꯨꯡꯁꯤ꯫ ꯅꯪ ꯑꯩꯕꯨꯗꯤ ꯋꯥꯔꯧꯕ꯭ꯔꯥ?" ꯆꯅꯨ ꯍꯟꯗꯛꯇꯤ ꯇꯞꯅ ꯌꯦꯡꯂꯛꯏ꯫ "ꯋꯥꯔꯧꯗꯦ, ꯋꯥꯔꯧꯕꯁꯨ ꯉꯝꯗꯦ꯫ ꯋꯥꯈꯜꯁꯤꯅ ꯋꯥꯔꯧꯒꯦ ꯈꯜꯂꯛꯄ ꯃꯤꯀꯨꯞꯇ ꯊꯃꯣꯏꯅ ꯋꯥꯔꯧꯒꯅꯨ ꯍꯥꯏ꯫" "ꯅꯪ ꯀꯞꯄ꯭ꯔꯥ?" "ꯀꯞꯄꯦ, ꯌꯥꯝ ꯀꯞꯄꯦ꯫ ꯅꯪꯕꯨꯁꯨ ꯑꯗꯨꯝ ꯎꯅꯤꯡꯕ ꯐꯥꯎꯔꯛꯏ꯫ ꯑꯗꯨꯕꯨ꯫" "ꯑꯗꯨꯕꯨ ꯀꯩꯗꯧꯔꯕ?" "ꯏꯁꯥꯅ ꯏꯁꯥꯕꯨ ꯐꯥꯊꯖꯩ꯫ ꯑꯣꯏꯔꯣꯏꯗꯕ ꯋꯥꯈꯜ ꯈꯜꯂꯦ ꯍꯥꯏꯗꯨꯅ ꯏꯁꯥꯅ ꯏꯁꯥꯕꯨ ꯁꯥꯎꯖꯩ꯫ ꯆꯦ ꯅꯨꯡꯁꯤꯗ ꯅꯪꯅ ꯉꯥꯎꯔꯒ ꯂꯩꯈꯤꯕꯗꯣ ꯑꯩ ꯌꯥꯝ ꯀꯞꯄꯤ꯫ ꯅꯪꯒꯤ ꯅꯇꯧ ꯌꯦꯡꯕ ꯉꯝꯗꯦ꯫ ꯅꯪꯅ ꯗꯥ ꯉꯥꯟꯕꯗ ꯉꯥꯡꯕꯗꯣ ꯑꯩ ꯇꯁꯦꯡꯅ ꯇꯥꯕꯗ ꯍꯤꯡꯅꯤꯡꯕ ꯐꯥꯎꯈꯤꯗꯦ꯫ ꯑꯗꯨꯕꯨ ꯅꯪꯅ ꯑꯩꯒꯤ ꯅꯨꯡꯁꯤꯕ ꯈꯪꯕꯤꯗꯨꯅ ꯅꯪꯒꯤ ꯏꯃꯥ ꯕꯕꯥ ꯊꯥꯔꯛꯄꯗ ꯑꯩ ꯉꯛꯄ ꯐꯥꯎꯈꯤ꯫ ꯑꯗꯨꯕꯨ ꯑꯉꯛꯄꯗꯒꯤ ꯅꯨꯡꯁꯤꯕꯅ ꯍꯦꯟꯕꯅ ꯑꯉꯛꯄꯗꯨꯕꯨ ꯈꯨꯝꯖꯤꯟꯈꯤ꯫ ꯃꯇꯝꯗꯨꯗ ꯑꯩꯅ ꯈꯟꯈꯤ, ꯑꯩꯒꯤ ꯐꯣꯡꯗꯣꯛꯇꯨꯅ ꯊꯝꯂꯛꯄ ꯅꯨꯡꯁꯤꯕꯁꯦ ꯅꯪꯅ ꯈꯪꯕꯤꯔꯦ ꯍꯥꯏꯅ꯫ ꯍꯔꯥꯎꯃꯟꯕꯒꯤ ꯃꯤꯠꯇꯒꯤ ꯄꯤ ꯇꯥꯈꯤ꯫ ꯃꯤꯠꯀꯤ ꯄꯤ ꯍꯥꯏꯕꯁꯤꯅ ꯍꯔꯥꯎꯕ ꯑꯄꯦꯟꯕ ꯃꯇꯝꯗꯁꯨ ꯈꯨꯗꯝ ꯎꯠꯂꯤ, ꯑꯗꯨꯒ ꯊꯋꯥꯏ ꯅꯨꯡꯉꯥꯏꯇ꯭ꯔꯕ ꯃꯇꯝꯗꯁꯨ ꯃꯗꯨꯅ ꯈꯨꯗꯝ ꯑꯣꯏꯅ ꯎꯠꯂꯤ꯫" ꯗꯦꯅꯤꯌꯦꯜ ꯀꯞꯂꯒ, "ꯆꯅꯨ, ꯅꯪ ꯑꯩꯁꯦ ꯑꯗꯨꯛ ꯅꯨꯡꯁꯤꯕ꯭ꯔꯣ?" "ꯅꯨꯡꯁꯤ, ꯌꯥꯝ ꯅꯨꯡꯁꯤ꯫" ꯗꯦꯅꯤꯌꯦꯜ ꯆꯅꯨꯕꯨ ꯇꯞꯅ ꯀꯣꯟꯁꯤꯟꯕꯤ꯫ ꯆꯅꯨ ꯃꯃꯤꯠꯇꯒꯤ ꯃꯄꯤ ꯇꯥꯔꯛꯏ꯫ "ꯀꯞꯀꯅꯨ, ꯀꯞꯀꯅꯨ꯫" ꯗꯦꯅꯤꯌꯦꯜ ꯆꯅꯨꯕꯨ ꯀꯞꯄ ꯊꯦꯝꯕ ꯑꯣꯏꯅ ꯋꯥꯍꯩ ꯈꯔ ꯃꯆꯤꯟꯗꯒꯤ ꯍꯥꯏꯔꯛꯏ꯫ ꯆꯅꯨ ꯗꯦꯅꯤꯌꯦꯜꯕꯨ ꯇꯞꯅ ꯂꯧꯊꯣꯛꯇꯨꯅ, "ꯅꯪ ꯌꯨ ꯊꯛꯂꯤꯕꯣ?" "ꯉꯁꯤꯗꯤ ꯈꯔ ꯊꯛꯏ꯫ ꯂꯨꯍꯣꯡꯕ ꯅꯨꯃꯤꯠꯇꯗꯤ ꯈꯔꯗꯤ ꯊꯛꯅꯩ ꯍꯥꯏꯌꯦ꯫" "ꯃꯇꯨꯡ ꯊꯛꯂꯔꯣꯏ꯫" "ꯁꯥꯎꯔꯤꯕ ꯍꯥꯏꯗꯨꯔꯣ ꯁꯨꯝ ꯍꯥꯏꯔꯤꯁꯦ?" "ꯁꯥꯎꯕ ꯅꯠꯇꯦ꯫" ꯗꯦꯅꯤꯌꯦꯜ ꯆꯅꯨꯒꯤ ꯃꯈꯨꯠꯇꯨ ꯇꯞꯅ ꯄꯥꯏꯗꯨꯅ ꯐꯃꯨꯡꯗ ꯄꯨꯔꯛꯏ꯫ ꯑꯗꯨꯒ ꯇꯞꯅ, "ꯃꯇꯝꯁꯤ ꯊꯦꯡꯉꯤ, ꯄꯣꯊꯥꯅꯕ ꯇꯧꯔꯁꯤ꯫" ꯃꯍꯤꯛ ꯇꯥꯗ꯭ꯔꯤ꯫ ꯊꯔꯣ꯫" ꯆꯅꯨ ꯇꯞꯅ ꯍꯧꯒꯠꯇꯨꯅ ꯆꯠꯈꯤ ꯋꯥꯁꯔꯨꯝ ꯂꯩꯔꯤꯕ ꯑꯗꯣꯝꯗ꯫ ꯉꯥꯏꯍꯥꯛꯀꯤ ꯃꯇꯨꯡ ꯆꯅꯨ ꯊꯣꯛꯂꯛꯏ, ꯑꯗꯨꯒ ꯗꯥꯏꯅꯦꯜꯒꯤ ꯃꯈꯣꯡ ꯁꯣꯛꯅ ꯈꯣꯏꯔꯝꯃꯤ꯫ ꯗꯥꯏꯅꯦꯜꯁꯨ ꯅꯣꯛꯃꯤ ꯅꯣꯛꯃꯤ꯫ "ꯑꯩꯅ ꯄꯥꯝꯕ ꯅꯨꯄꯤ ꯂꯧꯕꯕꯨꯗꯤ ꯑꯩꯕꯨ ꯅꯨꯡꯁꯤꯕ ꯅꯨꯄꯤꯁꯤꯅ ꯍꯦꯟꯅ ꯐꯔꯝꯃꯤ꯫" ꯑꯁꯤ ꯍꯥꯏꯔꯒ ꯆꯅꯨꯕꯨ ꯐꯠ ꯄꯥꯡꯈꯠꯇꯨꯅ ꯐꯃꯨꯡꯗ ꯊꯝꯃꯤ꯫ ꯁꯣꯝꯗ ꯄꯨꯡꯗꯨ ꯌꯥꯝ ꯊꯦꯡꯂꯀꯥꯟꯗ ꯉꯥꯟꯕ ꯃꯈꯣꯡ ꯐꯥꯎꯕ ꯊꯥꯡꯕ ꯉꯝꯗ ꯂꯥꯛꯏ꯫ ꯅꯨꯡꯁꯤ ꯀꯤꯅ, "ꯗꯥ ꯉꯥꯟꯕ꯫" ꯉꯥꯟꯕ ꯍꯟꯅ ꯌꯦꯡꯗꯕꯤ ꯆꯠꯈꯤ꯫ ꯅꯨꯡꯁꯤ ꯅꯨꯡꯉꯥꯏꯇꯅ ꯌꯦꯡꯍꯧꯏ꯫ ꯉꯥꯟꯕ ꯁꯣꯐꯥꯗꯨꯗ ꯂꯣꯡꯂꯒ ꯂꯩꯔꯝꯃꯤ꯫ ꯅꯨꯡꯁꯤ ꯆꯪꯕꯁꯨ ꯉꯝꯗ ꯇꯨꯃꯤꯟꯅ ꯑꯁꯨꯝ ꯂꯩ꯫ ꯉꯥꯟꯕ ꯇꯞꯅ, "ꯄꯣꯊꯥꯔꯣ꯫" ꯅꯨꯡꯁꯤ ꯌꯦꯡꯕꯇꯃꯛ ꯌꯦꯡꯉꯛꯏ꯫ ꯉꯥꯟꯕ ꯇꯞꯅ ꯍꯧꯒꯠꯂꯛꯏ꯫ "ꯆꯥꯛ ꯆꯥꯔꯕꯣ?" "ꯆꯥꯗ꯭ꯔꯤ꯫" "ꯀꯩꯒꯤ ꯆꯥꯗ꯭ꯔꯤꯅꯣ? ꯆꯥꯊꯣꯛ ꯌꯥꯗ꯭ꯔꯣ? ꯍꯌꯦꯡꯈꯩꯗꯤ ꯑꯩ ꯉꯥꯏꯔꯝꯒꯅꯨ꯫" ꯌꯨ ꯑꯗꯨꯛ ꯉꯥꯎꯔꯕ ꯃꯥꯅ ꯃꯥꯕꯨ ꯆꯥꯔꯝꯒꯗ꯭ꯔꯥ ꯊꯛꯂꯝꯒꯗ꯭ꯔꯥ ꯍꯥꯏꯗꯨꯅ ꯄꯥꯈꯠꯆꯕꯗꯨ ꯎꯕꯗ ꯅꯨꯡꯁꯤ ꯊꯃꯣꯏꯗꯨ ꯄꯨꯕ ꯊꯥꯡꯕ ꯉꯝꯗ꯭ꯔꯦ꯫ "ꯆꯥꯊꯣꯛꯎꯔꯣ꯫" "ꯗꯥ ꯉꯥꯟꯕꯗꯤ?" "ꯅꯪ ꯆꯥꯊꯣꯛꯎꯔꯣ, ꯆꯠꯂꯣ꯫" "ꯏꯄꯨꯔꯣꯏꯕ ꯆꯥꯗꯅ ꯃꯥꯒꯤ ꯅꯨꯄꯤꯅ ꯀꯔꯝꯅ ꯆꯥꯛ ꯆꯥꯒꯅꯤ?" "ꯃꯦꯝ, ꯑꯩ ꯈꯥꯡꯕ ꯌꯥꯝ ꯋꯥꯔꯦ꯫ ꯅꯪ ꯀꯞꯂꯅꯨ꯫ ꯅꯪꯒꯤ ꯃꯤꯠꯀꯤ ꯄꯤ ꯑꯩ ꯌꯦꯡꯕ ꯄꯥꯝꯗꯦ꯫" ꯅꯨꯡꯁꯤ ꯀꯞꯂꯤ ꯀꯞꯂꯤ, "ꯗꯥ ꯉꯥꯟꯕ, ꯆꯥꯛꯁꯤ ꯆꯥꯊꯣꯛ ꯂꯥꯛꯑꯣ꯫" ꯉꯥꯟꯕ ꯅꯨꯡꯁꯤꯗ ꯐꯠ ꯌꯦꯡꯂꯛꯏ꯫ "ꯆꯥꯛꯇꯨ ꯁꯤꯗ ꯄꯨꯔꯛꯀꯦꯔꯥ? ꯑꯩ ꯍꯧꯒꯠꯄ ꯉꯝꯗꯧ ꯃꯥꯟꯗ꯭ꯔꯦ꯫" "ꯄꯨꯔꯛꯀꯦ꯫" ꯑꯁꯤ ꯍꯥꯏꯔꯝꯂꯒ ꯆꯠꯈꯤ꯫ ꯉꯥꯟꯕ ꯃꯄꯤ ꯇꯥꯅ ꯀꯞꯂꯒ ꯂꯩꯍꯧꯏ꯫ "ꯑꯩꯅ ꯁꯥꯎꯔꯒ ꯑꯁꯥꯎꯕ ꯐꯠꯇꯕ ꯉꯝꯗ꯭ꯔꯒ ꯅꯪꯗ ꯇꯥꯏꯅꯈꯤꯗ꯭ꯔꯥ ꯌꯥꯝ ꯄꯥꯈꯠꯂꯦ꯫ ꯅꯪꯅ ꯆꯩꯅꯥ ꯈꯥꯡꯒꯗ꯭ꯔꯥ ꯌꯥꯝ ꯀꯤꯖꯩ꯫ ꯑꯗꯨꯅ ꯑꯩꯅ ꯊꯦꯡꯅꯍꯜꯂꯛꯄꯅꯦ꯫" ꯉꯥꯏꯍꯥꯛꯀꯤ ꯃꯇꯨꯡ ꯅꯨꯡꯁꯤ ꯆꯥꯛ ꯄꯨꯔꯒ ꯂꯥꯛꯏ꯫ ꯉꯥꯟꯕꯅ, "ꯅꯪꯁꯨ ꯆꯥꯔꯣ꯫" ꯑꯅꯤꯗꯨ ꯋꯥ ꯉꯥꯡꯗꯅ ꯆꯥꯛꯇꯨ ꯆꯥꯔꯤ꯫ "ꯕꯦꯝ, ꯅꯪ ꯑꯩꯒꯤ ꯅꯥꯛꯇ ꯂꯩꯕꯁꯦ ꯌꯥꯝ ꯋꯥꯔꯕꯣ?" ꯆꯥꯛ ꯁꯨꯝ ꯆꯥꯔꯝꯕꯗꯒꯤ ꯃꯄꯤ ꯏꯔꯥ ꯆꯦꯟꯅ ꯍꯪꯂꯛꯄ ꯋꯥꯍꯪꯅꯤ꯫ ꯅꯨꯡꯁꯤ ꯈꯨꯝꯂꯛꯇ꯭ꯔꯕꯗ ꯉꯥꯟꯕ ꯇꯞꯅ, "ꯅꯪ ꯀꯩꯒꯤ ꯑꯩꯒꯤ ꯅꯥꯛꯇ ꯂꯥꯛꯏꯅꯣ? ꯍꯧꯖꯤꯛꯇꯤ ꯗꯦꯅꯤꯌꯦꯜꯁꯨ ꯂꯨꯍꯣꯡꯈ꯭ꯔꯦ꯫" "ꯗꯥ ꯉꯥꯟꯕ꯫" ꯉꯥꯟꯕ ꯅꯨꯡꯁꯤꯕꯨ ꯈꯪꯍꯧꯗꯅ ꯀꯣꯜꯂꯛꯏ꯫ "ꯑꯩ ꯅꯪꯁꯦ ꯌꯥꯝ ꯅꯨꯡꯁꯤ꯫ ꯅꯪ ꯋꯥꯔꯝꯒꯗ꯭ꯔꯥ, ꯀꯞꯂꯝꯒꯗ꯭ꯔꯥ ꯈꯟꯕꯗ ꯑꯩ ꯂꯩꯐꯝ ꯈꯪꯗꯦ꯫ ꯇꯨꯝꯕꯁꯨ ꯌꯥꯗꯦ, ꯆꯥꯕꯁꯨ ꯌꯥꯗꯦ꯫" "ꯑꯩꯗꯤ ꯗꯗꯥ ꯅꯨꯡꯁꯤꯔꯝꯃꯣꯏ ꯈꯟꯕ꯭ꯔꯥ? ꯑꯩꯁꯨ ꯗꯗꯥꯕꯨ ꯅꯨꯡꯁꯤꯌꯦ꯫" ꯉꯥꯟꯕ ꯀꯞꯅꯣꯛ ꯇꯧꯔꯒ, "ꯀꯩ? ꯍꯧꯖꯤꯛꯀꯤꯗꯨ ꯑꯃꯨꯛꯇꯒ ꯍꯥꯏꯔꯛꯎ꯫" "ꯗꯗꯥ ꯅꯨꯡꯁꯤ, ꯑꯩ ꯗꯗꯥꯕꯨ ꯌꯥꯝ ꯅꯨꯡꯁꯤ꯫" ꯉꯥꯟꯕ ꯍꯦꯟꯅ ꯆꯦꯠꯅ ꯀꯣꯜꯂꯛꯏ꯫ "ꯗꯗꯥ, ꯆꯥꯛꯁꯦ ꯈꯔꯒ ꯆꯥꯎ꯫" "ꯑꯩ ꯆꯥꯛ ꯆꯥꯅꯤꯡꯗ꯭ꯔꯦ, ꯅꯪ ꯆꯥꯊꯣꯛꯑꯣ꯫" "ꯑꯩꯁꯨ ꯆꯥꯅꯤꯡꯗ꯭ꯔꯦ꯫" "ꯑꯩ ꯆꯥꯗꯕꯒꯤꯔꯣ?" "ꯅꯠꯇꯦ꯫" ꯉꯥꯟꯕ ꯀꯔꯤꯁꯨ ꯍꯥꯏꯔꯨꯗ꯭ꯔꯦ꯫ ꯅꯨꯡꯁꯤꯁꯨ ꯀꯣꯟꯁꯤꯡꯗꯨ ꯄꯨꯔꯒ ꯆꯠꯈ꯭ꯔꯦ꯫ ꯑꯗꯨꯒ ꯐꯦꯡꯂꯝꯂꯕ ꯃꯇꯨꯡ ꯑꯃꯨꯛ ꯆꯪꯉꯛꯏ꯫ ꯃꯥꯅ ꯆꯪꯂꯛꯄꯗ ꯉꯥꯟꯕꯁꯨ ꯍꯥꯟꯅꯒꯨꯝ ꯁꯣꯐꯥꯗꯨꯗ ꯇꯨꯝꯗꯨꯅ ꯂꯩ꯫ ꯅꯨꯡꯁꯤꯁꯨ ꯍꯥꯏꯐꯦꯠ ꯅꯨꯡꯉꯥꯏꯇꯅ ꯌꯦꯡꯉꯝꯃꯒ ꯃꯥꯒꯤ ꯐꯃꯨꯡꯗ ꯀꯥꯈꯠꯇꯨꯅ ꯍꯤꯞꯈ꯭ꯔꯦ꯫ ꯉꯥꯏꯍꯥꯛ ꯂꯩꯕꯒ ꯉꯥꯟꯕꯗꯨ ꯁꯣꯐꯥꯗꯨꯗꯒꯤ ꯑꯣꯟꯊꯔꯛꯏ꯫ ꯑꯗꯨꯁꯨ ꯅꯤꯁꯥꯒꯤ ꯃꯌꯥꯏꯅ ꯈꯪꯗꯅ ꯇꯨꯝꯂꯤ꯫ ꯅꯨꯡꯁꯤ ꯍꯧꯒꯠꯇꯨꯅ ꯉꯝꯕꯣꯏ ꯉꯝꯗꯕꯣꯏ ꯆꯥꯎꯈ꯭ꯔꯕ ꯅꯨꯄꯥꯗꯨꯕꯨ ꯄꯤꯛꯈ꯭ꯔꯕ ꯃꯥꯅ ꯉꯝꯅꯕ ꯆꯤꯡꯈꯠꯂꯤ꯫ ꯄꯨꯔꯥ ꯐꯤꯕꯝꯗꯨ ꯌꯦꯡꯕꯗ ꯅꯣꯛꯅꯤꯡꯕ ꯐꯥꯎꯒꯅꯤ꯫ ꯑꯗꯨꯕꯨ ꯑꯃꯔꯣꯝꯗ ꯌꯦꯡꯂꯒꯅ ꯑꯗꯨꯛ ꯋꯥꯅ ꯇꯧꯔꯤꯗꯨ ꯅꯨꯡꯁꯤꯕ ꯐꯥꯎꯏ꯫ ꯉꯥꯟꯕꯕꯨ ꯅꯤꯡꯊꯤꯅ ꯊꯝꯂꯕ ꯃꯇꯨꯡ ꯅꯨꯡꯁꯤ ꯁꯣꯔ ꯑꯃ ꯍꯣꯟꯗꯣꯛꯏ꯫ ꯑꯗꯨꯒ ꯆꯠꯀꯦ ꯇꯧꯕꯒ ꯑꯃꯨꯛꯁꯨ ꯑꯣꯟꯊꯗꯣꯏ ꯇꯧꯔꯛꯏ꯫ ꯃꯇꯧꯗꯨꯗ ꯅꯨꯡꯁꯤꯅ ꯑꯃꯨꯛ ꯉꯥꯛꯏ꯫ ꯉꯥꯏꯍꯥꯛꯀꯤ ꯃꯇꯨꯡ ꯅꯨꯡꯁꯤ ꯇꯨꯝꯅꯤꯡꯃꯟꯕꯒꯤ ꯍꯧꯒꯠꯀꯦ ꯇꯧꯕꯗ ꯉꯥꯟꯕꯅ ꯅꯨꯡꯁꯤꯕꯨ ꯆꯤꯡꯁꯤꯟꯗꯨꯅ ꯃꯊꯥꯗ ꯀꯣꯟꯗꯨꯅ ꯊꯝꯈ꯭ꯔꯦ꯫ ꯅꯨꯡꯁꯤ ꯏꯉꯛ ꯉꯛꯅ ꯉꯥꯏꯍꯥꯛ ꯂꯩ, ꯑꯗꯨꯒ ꯉꯥꯟꯕꯕꯨ ꯏꯟꯊꯣꯛꯅꯕ ꯍꯣꯠꯅꯩ꯫ ꯑꯗꯨꯕꯨ ꯉꯝꯗ꯭ꯔꯦ, ꯅꯨꯄꯥ ꯃꯥꯅ ꯄꯥꯡꯒꯜ ꯀꯟꯕ ꯍꯦꯟꯈꯤꯕꯅ꯫ ꯅꯨꯡꯁꯤ ꯎꯄꯥꯏ ꯂꯩꯇ ꯋꯥꯅ ꯈꯥꯡꯉꯤ꯫ ꯉꯥꯟꯕꯅ ꯃꯤꯀꯞ ꯊꯣꯛꯂꯛꯄꯗ ꯅꯨꯡꯁꯤꯕꯨ ꯃꯥꯅ ꯆꯦꯠꯅ ꯀꯣꯟꯗꯨꯅ ꯂꯩꯔꯝꯕꯗꯨ ꯎꯕꯗ ꯈꯪꯕꯨ ꯈꯪꯉꯤ꯫ ꯑꯗꯨꯒ ꯉꯔꯥꯡ ꯃꯥꯅ ꯇꯧꯈꯤꯕꯁꯤꯡꯗꯨ ꯅꯤꯡꯁꯤꯡꯅꯕ ꯍꯣꯠꯅꯩ꯫ ꯉꯥꯟꯕ ꯅꯣꯛꯃꯤ ꯅꯣꯛꯃꯤ꯫ ꯑꯁꯨꯛ ꯅꯨꯡꯁꯤꯕ꯭ꯔꯣ? ꯅꯨꯡꯁꯤꯕꯁꯤ ꯑꯁꯨꯛ ꯋꯥꯅꯕ꯭ꯔꯣ? ꯉꯥꯟꯕ ꯍꯧꯒꯠꯇꯦ, ꯂꯦꯡꯗꯦ꯫ ꯃꯥꯅ ꯍꯦꯛ ꯂꯦꯡꯂꯨꯕꯗ ꯅꯨꯡꯁꯤ ꯇꯨꯝꯕ ꯀꯥꯏꯒꯗꯕꯒꯤ ꯐꯤꯕꯝꯗ ꯂꯩꯔꯦ꯫ ꯉꯥꯏꯍꯥꯛꯀꯤ ꯃꯇꯨꯡ ꯅꯨꯡꯁꯤ ꯃꯃꯤꯠ ꯇꯞꯅ ꯄꯥꯡꯂꯛꯏ꯫ ꯉꯥꯟꯕꯅ ꯃꯉꯣꯟꯗ ꯅꯨꯡꯁꯤꯅ ꯌꯦꯡꯗꯨꯅ ꯂꯩꯔꯝꯕꯗꯨ ꯎꯕꯗ ꯃꯤꯠ ꯆꯥꯟꯅꯕ ꯉꯝꯗꯦ꯫ ꯍꯧꯒꯠꯂꯕꯣ? ꯉꯥꯟꯕ ꯇꯞꯅ ꯊꯥꯗꯣꯔꯛꯏ꯫ ꯅꯨꯡꯁꯤ ꯍꯧꯒꯠꯇꯨꯅ ꯋꯥꯁꯔꯨꯝꯗ ꯆꯪꯈꯤ꯫ ꯅꯨꯡꯁꯤꯅ ꯆꯪꯈꯤꯕꯗꯨ ꯉꯥꯟꯕ ꯅꯣꯛꯃꯤ ꯅꯣꯛꯃꯤ ꯌꯦꯡꯗꯨꯅ ꯂꯩꯍꯧꯏ꯫ ꯉꯥꯟꯕ ꯁꯣꯐꯥꯗꯨ ꯐꯖꯅ ꯂꯣꯏꯁꯤꯜꯂꯝꯃꯤ ꯅꯨꯡꯁꯤꯅ ꯊꯣꯛꯂꯛꯄꯗ꯫ ꯁꯣꯝꯗ ꯃꯧ ꯑꯅꯧꯕꯤꯗꯨ ꯑꯌꯨꯛ ꯉꯟꯅ ꯍꯧꯗꯨꯅ ꯊꯕꯛ ꯄꯨꯝꯕ ꯂꯣꯏꯔꯦ꯫ ꯔꯤꯇꯥꯅ, "ꯕꯦꯝꯃ, ꯆꯥ ꯂꯣꯏꯔꯕꯣ ꯅꯪꯕꯣ?" "ꯃꯃꯥ, ꯂꯣꯏꯔꯦ꯫" "ꯏꯕꯨꯡꯉꯣꯗꯤ ꯍꯧꯒꯠꯈ꯭ꯔꯕ?" "ꯍꯧꯒꯠꯇ꯭ꯔꯤꯌꯦ꯫" ꯖꯣꯏꯁꯨ ꯋꯥꯀꯤꯡ ꯍꯜꯂꯛꯇꯨꯅ ꯆꯪꯉꯛꯏ꯫ "ꯕꯦꯝꯃ, ꯄꯄꯥꯒꯤ ꯆꯥ ꯍꯩꯔꯛꯎ꯫" ꯆꯅꯨ ꯖꯣꯏꯒꯤ ꯆꯥ ꯍꯩꯗꯨꯅ ꯄꯣꯔꯛꯏ꯫ "ꯄꯄꯥ, ꯆꯥ꯫" "ꯍꯣꯏ, ꯍꯣꯏ, ꯌꯥꯔꯦ, ꯌꯥꯔꯦ꯫" ꯔꯤꯇꯥꯅ, "ꯆꯣ, ꯆꯣ, ꯅꯪ ꯗꯗꯥꯒꯤꯁꯨ ꯄꯤꯔꯨꯔꯣ, ꯑꯗꯨꯒ ꯏꯕꯥꯅꯤꯗꯤ ꯁꯤꯗ ꯊꯛꯑꯁꯤ꯫" "ꯍꯣꯏ, ꯃꯃꯥ꯫" ꯆꯅꯨ ꯗꯥꯏꯅꯦꯜꯒꯤ ꯆꯥ ꯑꯃꯨꯛ ꯄꯨꯔꯒ ꯀꯥꯗ ꯀꯥꯈꯠꯂꯛꯏ꯫ ꯗꯥꯏꯅꯦꯜ ꯍꯧꯒꯠꯇꯨꯅ ꯁꯣꯐꯥꯗꯨꯗ ꯐꯝꯂꯒ ꯈꯕꯔ ꯄꯥꯔꯒ ꯂꯩꯔꯝꯃꯤ꯫ ꯗꯗꯥ, ꯆꯥ꯫" ꯗꯦꯅꯤꯌꯦꯜ ꯇꯞꯅ ꯂꯧꯔꯒ, "ꯅꯪꯒꯤꯗꯤ?" "ꯃꯃꯥꯒ ꯊꯛꯎꯔꯒꯦ꯫" "ꯐꯔꯦ, ꯐꯔꯦ꯫" ꯆꯅꯨ ꯇꯞꯅ ꯑꯃꯨꯛ ꯊꯣꯛꯂꯛꯏ꯫ ꯔꯤꯇꯥꯅ, "ꯂꯥꯛꯑꯣ, ꯂꯥꯛꯑꯣ, ꯃꯃꯥꯅ ꯍꯩꯔꯕꯅꯤ꯫" ꯆꯅꯨ ꯆꯪꯁꯤꯟꯗꯨꯅ ꯔꯤꯇꯥꯒ ꯆꯥ ꯊꯛꯃꯤꯟꯅꯩ꯫ "ꯃꯃꯥ, ꯀꯩ ꯏꯟꯖꯥꯡ ꯊꯣꯡꯁꯤꯒꯦ?" "ꯌꯥꯔꯦ, ꯌꯥꯔꯦ, ꯃꯃꯥ ꯊꯣꯡꯕꯤꯔꯒꯦ꯫" "ꯌꯥꯅꯤ ꯃꯃꯥ, ꯑꯩꯁꯨ ꯌꯥꯎꯒꯦ꯫" "ꯉꯁꯤꯒꯤꯗꯤ ꯄꯣꯊꯥꯖꯔꯣ, ꯍꯌꯦꯡꯗꯒꯤꯗꯤ ꯏꯆꯥꯒꯤ ꯈꯨꯠ ꯑꯃꯨꯛ ꯆꯥꯔꯗꯕꯅꯤ꯫" ꯔꯤꯆꯥꯔꯗꯇꯨ ꯕꯦꯜꯀꯣꯅꯤꯗ ꯊꯣꯛꯂꯛꯇꯨꯅ ꯂꯦꯞꯄꯤ꯫ ꯍꯧꯈ꯭ꯔꯕ ꯊꯧꯗꯣꯛ ꯈꯔ ꯅꯤꯡꯁꯤꯡꯉꯛꯏ꯫ ꯉꯥꯟꯕꯅ ꯌꯨ ꯊꯛꯇꯨꯅ ꯀꯞꯂꯒ ꯂꯩꯕ ꯅꯨꯃꯤꯠꯇꯨꯅꯤ꯫ ꯗꯦꯅꯤꯌꯦꯜꯅ ꯅꯨꯡꯁꯤ ꯄꯨꯔꯒ ꯊꯣꯛꯂꯛꯄꯅꯤ꯫ ꯔꯤꯆꯥꯔꯗ ꯗꯦꯅꯤꯌꯦꯜꯒꯤ ꯃꯥꯡꯗ ꯂꯦꯞꯄꯛꯏ꯫ ꯗꯦꯅꯤꯌꯦꯜ ꯉꯛꯅ ꯌꯦꯡꯉꯛꯏ꯫ ꯔꯤꯆꯥꯔꯗꯅ, "ꯗꯦꯅꯤꯌꯦꯜ, ꯅꯪꯅ ꯅꯨꯡꯁꯤꯕ ꯅꯨꯡꯁꯤ ꯍꯥꯏꯕ ꯑꯩꯁꯨ ꯈꯪꯏ꯫ ꯑꯗꯨꯕꯨ ꯑꯩꯒꯤ ꯃꯔꯨꯞꯅꯁꯨ ꯃꯥꯕꯨ ꯌꯥꯝꯅ ꯅꯨꯡꯁꯤꯕꯅꯤ꯫ ꯃꯥꯒꯤ ꯊꯃꯣꯏ ꯍꯟꯖꯤꯟ ꯍꯟꯖꯤꯟ ꯀꯥꯏꯗꯨꯅ ꯂꯩꯕ ꯑꯩ ꯌꯦꯡꯕ ꯉꯝꯗꯦ꯫ ꯅꯪꯅ ꯑꯃꯨꯛꯇꯪꯗꯤ ꯉꯥꯟꯕꯒꯤ ꯃꯤꯠꯀꯤ ꯄꯤꯁꯦ ꯀꯪꯍꯟꯕꯤꯌꯨ꯫ ꯀꯔꯤꯒꯨꯝꯕ ꯅꯨꯡꯁꯤꯅ ꯃꯥꯒꯤ ꯄꯨꯟꯁꯤꯗꯒꯤ ꯂꯥꯞꯈ꯭ꯔꯗꯤ ꯃꯥ ꯍꯤꯡꯕ ꯌꯥꯝ ꯋꯥꯔꯅꯤꯌꯦ꯫" ꯅꯨꯡꯁꯤ ꯉꯛꯑꯦ, ꯉꯥꯟꯕꯅ ꯃꯥ ꯅꯨꯡꯁꯤ ꯍꯥꯏꯕꯁꯤꯗ꯫ ꯗꯦꯅꯤꯌꯦꯜ ꯁꯥꯎꯅ, "ꯑꯩꯗꯤ? ꯍꯥ? ꯑꯩꯗꯤ?" ꯔꯤꯆꯥꯔꯗ ꯗꯦꯅꯤꯌꯦꯜꯒꯤ ꯃꯈꯣꯡꯗ ꯇꯨꯗꯨꯅ, "ꯗꯦꯅꯤꯌꯦꯜ, ꯉꯥꯟꯕꯒꯤ ꯄꯨꯟꯁꯤꯕꯨ ꯑꯃꯨꯛꯇꯗꯤ ꯀꯟꯕꯤꯌꯨ꯫ ꯃꯥꯒꯤ ꯃꯃꯥꯗꯣ ꯅꯥꯗꯨꯅ ꯂꯩꯔꯦ꯫ ꯃꯁꯤꯒꯤ ꯃꯊꯛꯇ ꯅꯨꯡꯁꯤ ꯑꯃꯨꯛ ꯀꯥꯏꯅꯔꯗꯤ ꯃꯥ ꯌꯥꯝ ꯋꯥꯔꯅꯤ꯫ ꯗꯦꯅꯤꯌꯦꯜ, ꯄ꯭ꯂꯤꯖ꯫" ꯅꯨꯡꯁꯤ ꯀꯞꯂꯒ ꯁꯨꯝ ꯂꯩ꯫ ꯗꯦꯅꯤꯌꯦꯜꯁꯨ ꯀꯞꯂꯤ ꯀꯞꯂꯤ꯫ "ꯑꯩꯅ ꯃꯥ ꯅꯨꯡꯁꯤꯕꯁꯦ ꯃꯇꯤꯛ ꯌꯥꯝ ꯆꯥꯗ꯭ꯔꯕꯣ?" ꯔꯤꯆꯥꯔꯗ ꯊꯃꯣꯏ ꯁꯣꯛꯅ, "ꯗꯦꯅꯤꯌꯦꯜ, ꯅꯪꯕꯨ ꯋꯥꯁꯅꯨ, ꯀꯞꯁꯅꯨ ꯍꯥꯏꯗꯨꯅ ꯍꯥꯏꯕ ꯅꯠꯇꯦ꯫ ꯑꯩꯒꯤ ꯃꯔꯨꯞꯀꯤ ꯈꯛ ꯈꯟꯗꯨꯅ ꯑꯩ ꯍꯥꯏꯕꯁꯨ ꯅꯠꯇꯦ꯫ ꯀꯔꯤꯒꯨꯝꯕ ꯉꯥꯟꯕꯅ ꯄꯄꯥ ꯂꯩꯔꯝꯂꯕ, ꯃꯃꯥꯁꯨ ꯅꯥꯔꯝꯗ꯭ꯔꯕ, ꯑꯩ ꯅꯪꯒꯤ ꯅꯥꯛꯇ ꯂꯥꯛꯑꯝꯃꯣꯏꯌꯦ꯫ ꯑꯗꯨꯕꯨ ꯉꯥꯟꯕꯒꯤ ꯃꯤꯠꯀꯤ ꯄꯤꯁꯦ ꯍꯦꯟꯃꯟꯈ꯭ꯔꯦ꯫ ꯑꯩ ꯇꯁꯦꯡꯅ ꯌꯦꯡꯕ ꯉꯝꯗ꯭ꯔꯦ꯫ ꯗꯦꯅꯤꯌꯦꯜ ꯅꯨꯡꯁꯤꯒꯤ ꯃꯈꯨꯠꯇꯨ ꯇꯞꯅ ꯊꯥꯗꯣꯔꯛꯏ꯫ ꯑꯩ ꯈꯣꯡꯐꯝ ꯍꯟꯗꯣꯛꯂꯒꯦ꯫ ꯅꯪꯁꯨ ꯅꯪꯒꯤ ꯅꯨꯡꯁꯤꯕ ꯃꯁꯛ ꯈꯪꯕꯤꯌꯨ꯫ ꯃꯍꯥꯛ ꯑꯗꯨꯕꯨ ꯂꯧꯁꯤꯟꯕꯤꯌꯨ꯫ ꯔꯤꯆꯥꯔꯗ ꯃꯄꯤꯗ ꯇꯩꯊꯣꯔꯛꯏ꯫ ꯐꯣꯡꯗꯣꯛꯈꯤꯗ꯭ꯔꯦ꯫ ꯐꯣꯡꯗꯣꯛꯄ ꯑꯁꯨꯝ ꯉꯝꯈꯤꯗ꯭ꯔꯦꯀꯣ꯫ ꯂꯣꯠꯇꯨꯅ ꯊꯝꯈ꯭ꯔꯒꯦꯀꯣ꯫ ꯇꯥꯟꯖꯥꯗꯨꯗ ꯔꯤꯆꯥꯔꯗꯀꯤ ꯃꯃꯥꯗ ꯆꯪꯂꯛꯏ꯫ ꯕꯨꯡꯉꯣ꯫ ꯔꯤꯆꯥꯔꯗ ꯃꯄꯤꯗ ꯇꯩꯊꯣꯛꯏ꯫ ꯃꯃꯥ꯫ ꯅꯪ ꯑꯉꯥꯡ ꯅꯠꯇ꯭ꯔꯦ꯫ ꯍꯧꯖꯤꯛꯇꯤ ꯌꯨꯝ ꯀꯩ ꯄꯥꯟꯕ ꯌꯥꯕ ꯃꯇꯝ ꯌꯧꯔꯦ꯫ ꯔꯤꯆꯥꯔꯗ ꯀꯔꯤꯁꯨ ꯈꯨꯝꯗꯦ꯫ ꯅꯪꯒꯤ ꯈꯪꯅꯕ ꯂꯩꯔꯗꯤ ꯃꯃꯥꯗ ꯍꯥꯏꯌꯨ꯫ ꯃꯃꯥ, ꯅꯆꯥꯒ ꯈꯪꯅꯕ ꯀꯅꯥꯝ ꯂꯩꯇꯦ꯫ ꯃꯃꯥ ꯍꯣꯏꯅ ꯍꯥꯏꯕꯗꯣ ꯅꯆꯥ ꯌꯥꯖꯔꯤ꯫ ꯃꯃꯥꯒꯤ ꯑꯄꯥꯝꯕꯗ ꯅꯆꯥ ꯌꯥꯗꯦ ꯍꯥꯏꯕ ꯍꯥꯏꯖꯔꯣꯏ꯫ ꯐꯔꯦ ꯐꯔꯦ, ꯑꯗꯨꯗꯤ ꯅꯪ ꯕꯕꯥꯒꯤ ꯃꯔꯨꯞꯀꯤ ꯃꯆꯥꯅꯨꯄꯤ ꯑꯃ ꯂꯩ ꯍꯥꯏ꯫ ꯕꯕꯥꯒꯤ ꯃꯔꯨꯞꯇꯨꯒ ꯊꯥꯏꯅ ꯅꯆꯥ ꯏꯆꯥ ꯄꯤꯅꯁꯤ ꯍꯥꯏꯅꯈꯤꯕ ꯂꯩ꯫ ꯑꯗꯨꯒ ꯑꯊꯨꯕꯤꯗ ꯍꯣꯡꯅꯕ ꯇꯧꯔꯁꯤ꯫ ꯅꯪꯒꯤ ꯈꯪꯅꯕ ꯂꯩꯔꯝꯂꯗꯤ ꯍꯥꯏꯗꯨꯅ ꯍꯪꯂꯤꯕꯅꯤ꯫ ꯔꯤꯆꯥꯔꯗ ꯇꯨꯃꯤꯟꯅ ꯑꯁꯨꯝ ꯂꯩ, ꯀꯔꯤꯁꯨ ꯈꯨꯝꯂꯛꯈꯤꯗ꯭ꯔꯦ꯫ ꯍꯣꯔꯦꯟ ꯐꯣꯇꯣꯗꯣ ꯃꯃꯥ ꯎꯠꯂꯒꯦꯀꯣ꯫ ꯅꯨꯄꯤ ꯃꯆꯥꯗꯨꯒꯁꯨ ꯎꯅꯗꯨꯅ ꯋꯥꯔꯤ ꯁꯥꯟꯅꯧꯗ, ꯋꯥꯈꯜ ꯃꯣꯠ ꯆꯥꯟꯅꯕ꯭ꯔꯥ ꯍꯥꯏꯗꯨꯅ꯫ ꯃꯃꯥ ꯍꯣꯏꯅ ꯉꯝꯃꯦ ꯍꯥꯏꯗꯨꯅ ꯏꯆꯥꯒ ꯂꯩꯃꯤꯟꯅꯒꯗꯕ ꯅꯨꯄꯤꯕꯨ ꯏꯆꯥꯅ ꯄꯥꯝꯗꯅ ꯂꯨꯍꯣꯡꯉꯣꯏꯗ꯫ ꯃꯃꯥ, ꯅꯆꯥ ꯄꯥꯝꯃꯤ ꯄꯥꯝꯗꯦ ꯀꯔꯤꯁꯨ ꯍꯥꯏꯖꯔꯣꯏ꯫ ꯅꯨꯃꯤꯗꯥꯡ ꯋꯥꯏꯔꯝꯅꯤ꯫ ꯔꯤꯆꯥꯔꯗꯀꯤ ꯃꯃꯥꯅ ꯐꯣꯇꯣ ꯑꯗꯨ ꯊꯝꯂꯒ ꯆꯠꯈꯤ꯫ ꯔꯤꯆꯥꯔꯗ ꯐꯣꯇꯣꯗꯨ ꯂꯧꯈꯠꯂꯒ ꯇꯞꯅ ꯌꯦꯡꯉꯤ꯫ ꯑꯗꯨꯕꯨ ꯁꯛꯇꯝ ꯑꯗꯨ ꯎꯕꯗ ꯈꯪꯍꯧꯗꯅ ꯃꯆꯤꯟꯗꯒꯤ ꯍꯥꯏꯗꯣꯛꯈꯤ꯫ ꯏꯃꯣ꯫ ꯅꯨꯡꯁꯤꯗꯨ ꯋꯥꯏ ꯁꯤꯠꯂꯤꯉꯩ ꯉꯥꯟꯕ ꯊꯕꯛ ꯍꯜꯂꯛꯏ꯫ ꯅꯨꯡꯁꯤ ꯉꯛꯅ, "ꯗꯗꯥ, ꯉꯁꯤꯗꯤ ꯌꯥꯝ ꯉꯜꯂꯤꯅ?" ꯉꯥꯟꯕ ꯏꯁꯨꯛ ꯁꯨꯛꯅ, "ꯏꯁꯥꯁꯦ ꯌꯥꯝ ꯅꯨꯡꯉꯥꯏꯇ꯭ꯔꯕ꯫" ꯅꯨꯡꯁꯤ ꯁꯨꯝꯆꯤꯠꯇꯨ ꯊꯝꯂꯝꯂꯒ ꯃꯊꯛꯇ ꯀꯥꯔꯛꯇꯨꯅ, "ꯗꯗꯥ꯫" ꯉꯥꯟꯕ ꯐꯤꯒ ꯍꯣꯡꯗꯅ ꯁꯣꯐꯥꯗꯨꯗ ꯇꯥꯗꯨꯅ ꯂꯩꯔꯝꯃꯤ꯫ ꯅꯨꯡꯁꯤꯅ ꯀꯧꯕꯗ ꯈꯨꯝꯂꯛꯇꯦ꯫ "ꯗꯗꯥ, ꯅꯁꯥ ꯌꯥꯝ ꯉꯝꯗ꯭ꯔꯕꯣ?" ꯉꯥꯟꯕ ꯑꯗꯨꯁꯨ ꯄꯥꯎꯈꯨꯝ ꯀꯔꯤꯁꯨ ꯄꯤꯔꯛꯇꯦ꯫ ꯅꯨꯡꯁꯤ ꯄꯥꯈꯠꯅ, "ꯗꯗꯥ꯫" "ꯀꯥ ꯍꯦꯟꯅ ꯉꯝꯗꯕ ꯅꯠꯇꯦ꯫ ꯀꯩꯁꯨ ꯇꯧꯔꯣꯏ, ꯅꯨꯡꯁꯥ ꯊꯤꯒꯅꯨ꯫" ꯑꯁꯨꯛ ꯉꯝꯗ꯭ꯔꯕ ꯊꯋꯥꯏ ꯑꯣꯏꯔꯤꯕꯤ ꯃꯥꯅ ꯀꯧꯔ ꯐꯥꯎꯕ ꯈꯨꯝꯕ ꯉꯝꯗ꯭ꯔꯕ ꯃꯥꯅ ꯃꯥ ꯋꯥꯈꯤꯅꯤ, ꯃꯤꯄꯥꯏꯈꯤꯅꯤ ꯍꯥꯏꯗꯨꯅ ꯍꯥꯏꯔꯤꯕꯗꯨ ꯅꯨꯡꯁꯤ ꯃꯄꯤ ꯏꯔꯥ ꯆꯦꯟꯅ ꯉꯥꯟꯕꯒꯤ ꯈꯣꯡꯎꯞꯇ ꯂꯧꯊꯣꯛꯄꯤ꯫ ꯉꯥꯟꯕ ꯉꯝꯗ ꯉꯝꯗ ꯌꯦꯡꯂꯛꯏ꯫ "ꯇꯧꯔꯅꯨ ꯌꯥꯔꯦꯅꯦ, ꯑꯩ ꯍꯣꯔꯦꯟ ꯉꯥꯏꯍꯥꯛ ꯂꯩꯔꯒ ꯇꯧꯔꯒꯦ꯫" ꯅꯨꯡꯁꯤ ꯀꯞꯂꯤ ꯀꯞꯂꯤ ꯇꯧꯅ ꯌꯦꯡꯉꯛꯏ꯫ ꯉꯥꯟꯕ ꯄꯥꯈꯠꯅ, "ꯀꯩꯗꯧꯔꯒꯦ? ꯑꯩꯅ ꯍꯧꯖꯤꯛ ꯍꯥꯏꯕꯗꯨꯒꯤ ꯀꯞꯄꯤꯔꯣ? ꯀꯞꯀꯅꯨ, ꯀꯞꯄ ꯐꯠꯇꯦ꯫" "ꯗꯗꯥ, ꯐꯃꯨꯡꯗ ꯑꯣꯏꯅ ꯐꯖꯅ ꯇꯨꯝꯃꯨ ꯂꯥꯎ꯫" ꯉꯥꯟꯕ ꯌꯦꯡꯕꯇꯃꯛ ꯌꯦꯡꯉꯛꯏ꯫ ꯅꯨꯡꯁꯤꯅ, "ꯅꯁꯥꯗꯣ ꯌꯥꯝꯅ ꯉꯝꯗ꯭ꯔꯦ ꯍꯥꯏꯕ ꯑꯩ ꯈꯪꯉꯤ꯫ ꯑꯩ ꯋꯥꯈꯤꯅꯤ ꯍꯥꯏꯅ ꯅꯪ ꯑꯩꯉꯣꯟꯗ ꯍꯥꯏꯖꯤꯟꯅꯕ ꯅꯠꯇ꯭ꯔꯥ? ꯑꯩ ꯄꯥꯈꯠꯈꯤꯅꯤ ꯍꯥꯏꯗꯨꯅ ꯅꯪ ꯑꯣꯏꯗꯕ ꯉꯥꯡꯕ ꯅꯠꯇ꯭ꯔꯥ?" ꯉꯥꯟꯕ ꯉꯝꯗ ꯉꯝꯗ ꯍꯧꯒꯠꯇꯨꯅ ꯅꯨꯡꯁꯤꯒꯤ ꯃꯄꯤꯗ ꯇꯩꯊꯣꯛꯄꯤ꯫ "ꯀꯞꯀꯅꯨ ꯍꯥꯏꯔꯒ꯫" "ꯍꯣꯁꯄꯤꯇꯥꯜ ꯆꯠꯁꯦ꯫" "ꯑꯩ ꯀꯩꯁꯨ ꯇꯧꯗꯦ, ꯍꯣꯁꯄꯤꯇꯥꯜ ꯆꯠꯇ꯭ꯔꯁꯨ ꯌꯥꯅꯤ꯫" ꯅꯨꯡꯁꯤ ꯉꯥꯟꯕꯒꯤ ꯃꯈꯨꯠꯇ ꯄꯥꯏꯗꯨꯅ, "ꯐꯦꯕꯔꯁꯨ ꯇꯧꯔꯤ, ꯐꯃꯨꯡꯗ ꯅꯤꯡꯊꯤꯅ ꯄꯣꯊꯥꯔꯣ꯫" "ꯕꯦꯝ, ꯅꯪ ꯌꯥꯝ ꯄꯥꯈꯠꯂꯕꯣ? ꯗꯗꯥ ꯀꯩꯁꯨ ꯇꯧꯔꯣꯏ꯫" "ꯗꯗꯥ, ꯅꯪ ꯑꯩꯅ ꯍꯥꯏꯕꯁꯦ ꯌꯥꯕꯤꯔꯔꯣꯏꯗ꯭ꯔꯣ?" "ꯑꯩꯅ ꯐꯃꯨꯡꯗ ꯅꯨꯡꯉꯥꯏꯅ ꯇꯨꯝꯈ꯭ꯔꯗꯤ ꯅꯪꯗꯤ ꯀꯥꯏꯗ ꯇꯨꯝꯗꯣꯏꯕ?" "ꯑꯁꯨꯛ ꯀꯨꯏꯕ ꯃꯇꯝꯗꯤ ꯗꯗꯥꯅ ꯁꯣꯐꯥꯗ ꯇꯨꯝꯂꯒ ꯂꯥꯛꯑꯒ ꯉꯁꯤꯈꯛ ꯑꯩꯅ ꯇꯨꯝꯕꯗ ꯀꯩ ꯀꯥꯏꯒꯦ?" "ꯌꯥꯗꯦ, ꯏꯪꯅꯤ, ꯏꯪꯉꯗꯤ ꯅꯥꯅꯤ꯫ ꯅꯪꯅ ꯅꯥꯔꯗꯤ ꯑꯩꯗꯤ ꯀꯃꯥꯏ ꯂꯩꯅꯤ?" "ꯑꯩꯅ ꯅꯥꯔꯒ ꯗꯗꯥꯅ ꯂꯩꯕ ꯉꯝꯗꯒꯨꯝꯅ ꯗꯗꯥꯅ ꯅꯥꯕꯁꯨ ꯑꯩ ꯂꯩꯕ ꯉꯝꯗꯦ ꯍꯥꯏꯕꯗꯤ ꯗꯗꯥꯅ ꯈꯪꯕꯤꯗꯦ꯫ ꯅꯪꯕꯨ ꯑꯩꯅ ꯅꯥꯕꯁꯦ ꯀꯞꯅꯤꯡꯕ꯭ꯔꯥꯅꯦ? ꯅꯨꯡꯉꯥꯏꯇꯕ꯭ꯔꯥꯅꯦ? ꯅꯨꯡꯁꯤ ꯈꯨꯝꯗꯕꯤ ꯇꯨꯃꯤꯟꯅ ꯂꯩ꯫ ꯅꯨꯡꯁꯤꯅ ꯇꯧꯔꯒ ꯉꯥꯟꯕꯕꯨ ꯐꯃꯨꯡꯗ ꯅꯤꯡꯊꯤꯅ ꯍꯤꯞꯍꯜꯂꯤ꯫ ꯅꯨꯡꯗꯥꯡꯗꯨ ꯆꯥꯛ ꯆꯥꯕꯒꯤ ꯀꯧꯕ ꯂꯥꯛꯄꯗ ꯉꯥꯟꯕ ꯌꯥꯝ ꯀꯟꯅ ꯇꯥꯁꯤꯟꯗꯨꯅ ꯊꯛ ꯊꯛ ꯅꯤꯛꯇꯨꯅ ꯂꯩꯔꯝꯃꯤ꯫ ꯅꯨꯡꯁꯤ ꯄꯥꯈꯠꯅ, "ꯗꯗꯥ, ꯁꯦ, ꯀꯩꯗꯧꯔꯒꯦ?" ꯉꯥꯟꯕ ꯋꯥꯒ ꯉꯥꯡꯗ꯭ꯔꯦ꯫ ꯅꯨꯡꯁꯤꯅ ꯂꯥꯏꯕꯛꯇ ꯄꯥꯏꯔꯒ ꯌꯦꯡꯕꯗ ꯌꯥꯝ ꯀꯟꯅ ꯁꯥꯗꯨꯅ ꯂꯩꯔꯝꯃꯤ꯫ ꯅꯨꯡꯁꯤ ꯃꯈꯥꯗ ꯄ꯭ꯔꯞ ꯄ꯭ꯔꯞ ꯆꯦꯟꯊꯔꯛꯏ, ꯑꯗꯨꯒ ꯀꯤꯆꯟꯗ ꯆꯪꯂꯛꯏ꯫ ꯃꯥꯒꯤ ꯃꯇꯧꯗꯨꯗ ꯏꯕꯦꯝꯍꯜꯅ, "ꯑꯩ, ꯕꯦꯝꯃ, ꯀꯩꯗꯧꯔꯒꯦꯅꯦ ꯅꯪꯅ ꯑꯗꯨꯛ ꯐꯤꯡꯉꯤꯗꯨꯕꯣ?" "ꯃꯃꯥ, ꯗꯗꯥꯗꯣ ꯃꯁꯥ ꯌꯥꯝ ꯀꯟꯅ ꯁꯥꯎꯏ, ꯑꯗꯨꯒ ꯃꯁꯥꯗꯨꯁꯨ ꯅꯤꯛꯍꯧꯏ꯫ ꯋꯥꯇꯔ ꯕꯦꯒ ꯂꯧꯒꯦ ꯂꯥꯛꯄꯅꯦ꯫" "ꯑꯍꯥ, ꯒꯨꯂꯤꯒꯗꯤ ꯆꯥꯈ꯭ꯔꯕꯣ?" "ꯆꯥꯗ꯭ꯔꯤꯌꯦ, ꯃꯃꯥ꯫" ꯑꯅꯤꯗꯨ ꯉꯥꯟꯕꯒꯤ ꯀꯥꯗ ꯂꯥꯛꯏ꯫ ꯋꯥꯇꯔ ꯕꯦꯒꯇꯨꯅ ꯃꯈꯣꯡꯗ ꯊꯝꯕꯤ, ꯑꯗꯨꯒ ꯐꯤ ꯑꯃꯣꯟꯕ ꯑꯃꯅ ꯉꯥꯟꯕꯒꯤ ꯑꯁꯥꯕꯗꯨ ꯂꯧꯊꯣꯛꯄꯤ꯫ ꯃꯁꯥꯗꯨ ꯈꯔ ꯐꯔꯛꯄ ꯑꯗꯨꯋꯥꯏꯗ ꯏꯕꯦꯝꯍꯜꯅ, "ꯊꯣꯏꯕ꯫" "ꯃꯃꯥ꯫" "ꯀꯩꯅꯣꯝ ꯆꯥꯁꯤꯜꯂꯒ ꯒꯨꯂꯤ ꯆꯥꯅꯕ ꯇꯧꯁꯤ꯫" ꯉꯥꯟꯕꯕꯨ ꯒꯨꯂꯤ ꯄꯤꯖꯔꯝꯂꯕ ꯃꯇꯨꯡ ꯃꯈꯣꯏꯁꯨ ꯆꯥꯛ ꯆꯥꯊꯣꯛꯏ꯫ ꯑꯗꯨꯒ ꯊꯕꯛ ꯃꯌꯥꯝꯗꯨ ꯂꯣꯏꯔꯝꯂꯒ ꯀꯥꯗ ꯆꯪꯉꯛꯏ꯫ "ꯅꯪꯁꯨ ꯁꯤꯗ ꯇꯨꯝꯃꯁꯤ꯫" ꯅꯨꯡꯁꯤ ꯏꯉꯛ ꯉꯛꯅ ꯌꯦꯡꯂꯛꯏ꯫ ꯉꯥꯟꯕ ꯃꯃꯤꯠꯇꯤ ꯄꯥꯡꯗꯕꯤ꯫ "ꯁꯣꯐꯥꯗ ꯇꯨꯝꯕꯗꯣ ꯑꯩ ꯌꯦꯡꯕ ꯉꯝꯃꯣꯏ꯫" ꯅꯨꯡꯁꯤ ꯇꯞꯅ ꯐꯃꯨꯡꯗ ꯀꯥꯔꯛꯏ꯫ ꯉꯥꯟꯕꯅ ꯃꯁꯥꯗꯨ ꯇꯥꯁꯤꯜꯂꯒ ꯂꯩꯕꯗꯨ ꯎꯕꯗ ꯅꯨꯡꯁꯤ ꯇꯞꯅ ꯉꯥꯟꯕꯕꯨ ꯀꯣꯟꯁꯤꯟꯕꯤꯔꯛꯏ꯫ ꯅꯣꯡ ꯅꯤꯅꯤꯁꯨ ꯍꯧꯈ꯭ꯔꯦ꯫ ꯉꯥꯟꯕꯁꯨ ꯅꯨꯡꯁꯤꯅ ꯁꯦꯕꯥ ꯅꯤꯡꯊꯤꯅ ꯇꯧꯕꯗ ꯃꯁꯥꯗꯨ ꯐꯒꯠꯂꯦ꯫ ꯉꯁꯤꯗꯤ ꯑꯣꯐꯤꯁ ꯆꯠꯅꯤ ꯍꯥꯏꯗꯨꯅ ꯂꯣꯏꯁꯤꯜꯂꯤ꯫ ꯉꯥꯟꯕ ꯃꯁꯥꯗꯨ ꯂꯩꯇꯥꯗꯦ ꯅꯨꯡꯁꯤꯕꯨ ꯎꯅꯤꯡꯕꯅ꯫ ꯑꯃꯗꯨꯁꯨ ꯆꯪꯕꯤꯔꯛꯄ ꯅꯠꯇꯦ꯫ ꯉꯥꯟꯕꯅ, ꯀꯨꯏꯔꯦꯅꯦ ꯃꯁꯤ ꯅꯨꯄꯤꯁꯤꯕꯣ꯫ ꯊꯕꯛ ꯆꯠꯂꯝꯗꯥꯏꯗ ꯑꯃꯨꯛꯇꯪ ꯎꯒꯦ ꯇꯧꯕꯅꯦꯕ꯫ ꯉꯥꯟꯕ ꯂꯣꯏꯁꯤꯟꯕ ꯂꯣꯏꯔꯗꯨꯅ ꯄ꯭ꯔꯞ ꯄ꯭ꯔꯞ ꯀꯨꯝꯊꯔꯛꯏ꯫ ꯅꯨꯡꯁꯤ ꯕꯦꯁꯤꯟꯗ ꯀꯣꯟꯗꯨ ꯆꯥꯝꯗꯨꯅ ꯂꯩꯔꯝꯃꯤ꯫ ꯉꯥꯟꯕ ꯅꯣꯛꯃꯤ ꯅꯣꯛꯃꯤ ꯉꯥꯏꯍꯥꯛ ꯌꯦꯡꯉꯤ, ꯑꯗꯨꯒ ꯇꯞꯅ ꯆꯪꯉꯛꯇꯨꯅ ꯅꯨꯡꯁꯤꯕꯨ ꯇꯨꯡꯗꯒꯤ ꯀꯣꯜꯂꯛꯏ꯫ ꯅꯨꯡꯁꯤ ꯀꯔꯤꯁꯨ ꯈꯪꯕ ꯇꯧꯗꯦ꯫ ꯃꯃꯥꯗꯤ? ꯐꯣꯟ ꯂꯥꯛꯑꯦꯅ ꯊꯣꯛꯈꯤꯕꯅꯤ꯫ ꯅꯪꯅ ꯀꯌꯥꯝ ꯋꯥꯠꯂꯤꯕ? ꯃꯤꯅ ꯉꯥꯏꯔꯝꯃꯤ ꯍꯥꯏꯕꯒ ꯈꯪꯗꯈꯩ ꯅꯪꯅ ꯊꯣꯛꯄ ꯇꯧꯔꯒ ꯂꯩꯕꯅꯦꯕ꯫ ꯁꯤ ꯂꯣꯏꯔꯒ ꯆꯪꯉꯛꯀꯦ ꯇꯧꯕꯅꯤ꯫ ꯗꯗꯥꯅ ꯊꯣꯛꯂꯛꯄꯅ ꯍꯥꯜꯂꯦ꯫ ꯅꯨꯡꯁꯤꯕꯁꯦ ꯑꯩꯅ ꯍꯦꯟ ꯇꯧꯔꯤꯅꯤ꯫ ꯀꯅꯥ ꯍꯥꯏꯕ? ꯑꯩꯅ ꯐꯣꯡꯗꯣꯛꯇꯅ ꯊꯝꯕ, ꯗꯗꯥꯅ ꯃꯀꯥ ꯐꯣꯡꯕ꯫ ꯉꯥꯟꯕ ꯅꯣꯛꯃꯤ ꯅꯣꯛꯃꯤ ꯅꯨꯡꯁꯤꯕꯨ ꯇꯞꯅ ꯊꯥꯗꯣꯛꯇꯨꯅ ꯅꯨꯡꯁꯤꯒꯤ ꯃꯅꯥꯇꯣꯟꯗ ꯇꯞꯅ ꯁꯤꯛꯂꯛꯏ꯫ ꯃꯁꯤꯗꯤ꯫ ꯌꯥꯔꯦꯗ, ꯌꯥꯔꯦꯗ, ꯑꯩꯈꯣꯏ ꯅꯨꯄꯤ ꯏꯕꯥꯅꯤ ꯑꯝꯇ ꯆꯪꯖꯔꯛꯀꯦ꯫ ꯑꯅꯤꯗꯨ ꯐꯠ ꯐꯠ ꯌꯦꯡꯂꯛꯏ꯫ ꯃꯔꯨꯞ ꯃꯔꯤꯗꯨ ꯃꯣꯏ ꯃꯣꯏ ꯅꯨꯄꯤꯁꯤꯡꯗꯨꯒ ꯂꯦꯞꯇꯨꯅ ꯂꯩꯔꯝꯃꯤ꯫ ꯑꯅꯤꯗꯨ ꯏꯀꯥꯏꯅ ꯃꯀꯣꯛꯇꯨ ꯍꯣꯠꯂꯤ꯫